ꯄꯥꯟꯁꯤꯕꯨ, ꯁꯤ ꯄꯥꯟꯅꯦꯅ ꯇꯧꯔꯤꯁꯤꯕꯨ ꯄꯥꯟꯒꯦꯅ ꯄꯥꯟꯕꯤꯔꯝꯃꯒꯗꯤ ꯈꯔ ꯁꯥꯡꯕ ꯐꯖꯕꯒꯗꯣ ꯄꯥꯟꯕꯤꯔꯝꯕ ꯀꯩꯗꯧꯒꯦ ꯍꯥꯏꯕꯅꯤꯗ꯫ ꯌꯦꯡꯉꯨꯅꯦ ꯁꯤꯕꯨ, ꯄꯥꯁꯦ ꯅꯞꯄꯣ ꯍꯥꯏꯕꯒ ꯑꯝꯇ ꯌꯥꯗꯦꯃꯤ꯫ ꯑꯩꯗꯤ ꯈꯣꯏꯗꯧ ꯌꯥꯝ ꯁꯥꯎꯅꯤꯡꯉꯤꯗ꯫ ꯃꯁꯤ ꯄꯥꯁꯦ ꯅꯞꯇꯅ ꯅꯞꯄꯒꯗꯤ ꯑꯩ ꯃꯁꯤꯗ ꯅꯞꯄꯒꯦ꯫ ꯃꯁꯤꯗ ꯅꯞꯈ꯭ꯔꯦ, ꯃꯁꯤꯗ꯫ ꯐꯖꯔꯦꯗꯅ ꯁꯦ꯫ ꯍꯩꯃꯥ, ꯇꯝꯐꯥ ꯆꯥꯎꯕꯤ ꯍꯥꯏꯁꯦ ꯁꯤ ꯑꯣꯏꯗꯤ ꯐꯖꯔꯗ꯭ꯔꯥ ꯁꯦ? ꯃꯤꯠꯀꯁꯦ ꯄꯥꯁꯨ ꯅꯞꯈ꯭ꯔꯦ, ꯐꯖꯔꯦ꯫ ꯑꯗꯨꯗꯤ ꯑꯩꯒꯤ ꯍꯤꯜ ꯁ꯭ꯇꯤꯛ ꯑꯗꯨꯅ ꯀꯥꯏ ꯆꯠꯈ꯭ꯔꯕ? ꯑꯣ, ꯁꯤꯗ ꯂꯩꯔꯦ꯫ ꯍꯩꯃꯥ, ꯁꯤꯕꯨ ꯑꯩꯉꯣꯟꯗ ꯆꯥꯈꯤꯗ꯭ꯔꯣ ꯍꯥꯏꯕꯅꯤꯗ, ꯈꯣꯡꯕꯤ ꯈꯨꯆꯥꯎꯁꯤꯒ꯫ ꯑꯝꯇ ꯊꯤꯟꯖꯤꯜꯂꯨ꯫ ꯍꯦ, ꯃꯁꯤ ꯆꯪꯉꯨ ꯍꯥꯏꯕꯒ ꯌꯥꯗꯦꯅꯦ ꯃꯁꯦ꯫ ꯆꯪꯉꯨꯅꯦ ꯍꯦ꯫ ꯃꯁꯤ ꯆꯪꯉꯨ ꯍꯥꯏꯕꯒ ꯌꯥꯗꯦꯅꯦ꯫ ꯈꯣꯡꯕꯤꯕꯨ ꯆꯪꯉꯨ ꯌꯥꯗꯦ ꯁꯤꯗꯤ꯫ ꯇꯣꯡꯉꯣꯏꯗꯍꯦ, ꯇꯣꯡꯉꯣꯏꯗꯍꯦ꯫ ꯑꯗꯨ ꯑꯩꯅ ꯍꯣꯔꯦꯟ ꯍꯦꯛ ꯗꯥꯝꯆꯥ ꯎꯕꯒ ꯆꯪꯁꯤꯜꯂꯒ ꯌꯥꯔꯦ, ꯁꯤ ꯑꯣꯏꯔꯗꯤ ꯐꯖꯔꯦ꯫ ꯑꯩꯒꯤ ꯕꯦꯒꯀꯗꯨꯅ ꯀꯥꯏ ꯆꯠꯈ꯭ꯔꯕ? ꯑꯣ꯫ ꯕꯦꯒꯁꯤꯁꯨ ꯃꯣꯠꯄꯅ, ꯃꯣꯠꯄꯅ, ꯃꯣꯠꯄꯅ꯫ ꯃꯔꯨ ꯑꯣꯏꯅ ꯂꯤꯞꯁꯇꯤꯛꯁꯤꯁꯨ ꯁꯤꯅ ꯐꯩꯗꯅ꯫ ꯌꯥꯔꯦ, ꯁꯤ ꯑꯣꯏꯅ ꯆꯠꯂꯒꯦ꯫ ꯆꯠꯂꯨꯈꯤꯒꯦ, ꯏꯇꯥ ꯃꯤꯡꯁꯦꯜ꯫ ꯀꯔꯝꯕ ꯅꯨꯄꯥꯕꯨ ꯑꯣꯏꯔꯤꯒꯕ? ꯔꯦꯁꯇꯨꯔꯦꯟ ꯐꯥꯁ ꯐꯨꯗ ꯑꯁꯨꯛ ꯌꯥꯝꯅ ꯂꯩꯔꯤꯁꯤꯗ ꯎꯅꯁꯤ ꯍꯥꯏꯗꯕꯤꯗ ꯋꯥꯄꯟ ꯃꯔꯛꯁꯤꯗꯕꯨ ꯎꯅꯁꯤ ꯍꯥꯏꯔꯤꯁꯤꯕꯨ? ꯍꯣꯏꯗ, ꯑꯗꯨꯕꯨꯗꯤ ꯌꯥꯝꯅ ꯆꯤꯛꯄ ꯏꯪꯕ ꯃꯐꯝ ꯄꯥꯝꯕꯩ ꯑꯣꯏꯔꯝꯕꯁꯨ ꯌꯥꯏꯌꯦ꯫ ꯍꯣꯏꯗ, ꯑꯩ ꯉꯥꯏꯔꯒꯦ꯫ ꯃꯤꯅꯦꯅ ꯇꯧꯔꯤꯁꯤꯅ ꯅꯨꯡꯁꯤꯠ ꯃꯔꯣꯝ ꯁꯤꯠꯂꯤꯕ, ꯒꯥꯔꯤ ꯃꯅꯥ ꯑꯃ ꯆꯦꯟꯗꯦ, ꯄꯨꯔꯥ ꯂꯋꯥꯏꯅꯦ ꯍꯥꯏꯁꯤꯅꯤ꯫ ꯍꯩ, ꯑꯩꯈꯣꯏ ꯈꯨꯟꯅꯤ꯫ ꯑꯗꯣ ꯑꯩ ꯌꯧꯔꯦ, ꯐꯣꯟ ꯑꯃ ꯇꯧꯁꯟꯒꯦ꯫ ꯌꯧꯔꯦ ꯑꯝꯇ ꯍꯥꯏꯈꯤꯒꯦ꯫ ꯀꯅꯥꯅꯣ ꯐꯣꯟ ꯂꯥꯛꯏꯁꯤꯅ? ꯍꯜꯂꯣ꯫ ꯍꯜꯂꯣ, ꯗꯥꯝꯆꯥ, ꯅꯪ ꯌꯧꯔꯛꯇ꯭ꯔꯤꯕꯣ? ꯌꯧꯔꯛꯀꯗꯧꯔꯦ꯫ ꯁꯣꯝꯗꯅ ꯑꯣꯇꯣ ꯀꯟꯅ ꯉꯥꯏꯔꯤ꯫ ꯅꯪꯒꯤ ꯀꯔꯤ ꯀꯔꯤ ꯂꯩꯔꯣ ꯍꯥꯏꯅꯣ? ꯁꯤꯀꯤ ꯑꯃ ꯄꯥꯏꯗꯦ꯫ ꯑꯩꯗꯤ ꯀꯩꯝ ꯂꯩꯕꯤꯔꯅꯤ, ꯌꯥꯔꯦꯗ꯫ ꯍꯣꯏ, ꯑꯩ ꯌꯧꯁꯜꯂꯛꯇꯣꯔꯦ, ꯌꯧꯁꯜꯂꯛꯇꯣꯔꯦ꯫ ꯍꯣꯏ, ꯍꯣꯏ꯫ ꯍꯣꯏ, ꯊꯝꯃꯒꯦꯀꯣ꯫ ꯃꯈꯣꯟ ꯃꯋꯥꯅꯒ ꯏꯪꯉꯤꯕ꯫ ꯉꯥꯏꯔꯒꯦ꯫ ꯑꯁ, ꯀꯥꯟꯅꯗꯦ꯫ ꯉꯥꯏꯔꯤꯉꯩꯁꯤꯗ ꯉꯥꯛꯇꯪ ꯀꯦꯁꯟꯒꯦ꯫ ꯀꯗꯥꯏꯗꯅꯣ ꯃꯥꯅ ꯎꯅꯁꯦ ꯍꯥꯏꯁꯤꯕꯣ? ꯁꯝꯒꯁꯦ ꯑꯣꯇꯣ ꯇꯣꯡꯉꯛꯄꯩ ꯂꯣꯏ ꯐꯥꯔꯝꯃꯅꯤ꯫ ꯁꯦꯡ꯫ ꯑꯁ, ꯐꯣꯟ ꯑꯃ ꯇꯧꯁꯤꯟꯒꯦ꯫ ꯍꯜꯂꯣ꯫ ꯗꯥꯝꯆꯥ, ꯅꯪ ꯂꯥꯛꯇ꯭ꯔꯤꯕꯣ? ꯌꯧꯔꯛꯑꯦ? ꯆꯪꯉꯛꯏꯒꯦ ꯒꯦꯠꯇ꯫ ꯀꯗꯥꯏꯗꯅꯣꯅꯦ ꯅꯪꯅ ꯂꯩꯔꯤꯁꯤꯕꯣ? ꯁꯥꯕ ꯂꯣꯏꯗ꯭ꯔꯤꯕ ꯃꯨꯔꯇꯤ ꯑꯃ ꯂꯦꯞꯄꯤꯁꯤꯔꯣ? ꯑꯧ, ꯑꯩ ꯁꯤ ꯂꯦꯞꯄꯤꯁꯤꯅꯦ꯫ ꯑꯣ, ꯏꯃꯥ! ꯍꯩꯃꯥ, ꯆꯦꯟꯈ꯭ꯔꯦ꯫ ꯑꯣ, ꯉꯥꯏꯈꯨꯑꯣ, ꯉꯥꯏꯈꯨꯑꯣ꯫ ꯑꯁ, ꯁꯤꯕꯨ ꯗꯥꯏꯔꯦꯛꯇꯔꯅ ꯑꯩꯉꯣꯟꯗ ꯁꯤꯟꯅꯔꯤꯕ ꯐꯥꯏꯟꯁꯤꯕꯨ ꯀꯔꯤ ꯐꯥꯏꯟꯅꯣ ꯍꯥꯏꯕꯅꯤꯗ? ꯌꯦꯡꯉꯨꯅꯦ ꯁꯤꯕꯨ, ꯃꯧ ꯍꯜꯂꯨꯕꯤ ꯀꯣꯏꯔꯨꯕꯒꯤ ꯗꯁꯥ ꯍꯥꯏꯌꯦ꯫ ꯁꯤꯕꯨ ꯑꯩꯉꯣꯟꯗ ꯁꯤ ꯊꯕꯛꯁꯤꯕꯨ ꯑꯩꯉꯣꯟꯗ ꯄꯥꯍꯟꯅꯤ ꯄꯥꯍꯜꯂꯤꯕ ꯃꯥꯁꯦ ꯑꯉꯛꯄ ꯃꯤꯅꯦ ꯍꯥꯏꯕꯅꯤꯗ꯫ ꯑꯉꯛꯄꯅꯦ ꯍꯥꯏꯁꯤꯅꯦ ꯑꯩꯈꯣꯏ ꯗꯥꯏꯔꯦꯛꯇꯔꯁꯤꯃ꯫ May I go to toilet, sir? Sorry, may I come on, sir? ꯀꯅꯥꯅꯣ? ꯆꯪꯉꯣ꯫ ꯁꯥꯔ, ꯀꯣꯜ ꯂꯥꯛꯏꯌꯦ꯫ ꯀꯅꯥ ꯀꯅꯥꯅꯣ? ꯁꯥꯔ, ꯑꯍꯥꯟꯕꯒꯤꯁꯤꯅ ꯃꯋꯥ ꯀꯤꯟꯅ ꯁꯨꯔꯝꯃꯒ ꯃꯌꯨꯝꯗ ꯍꯜꯂ ꯂꯩꯕꯤꯗꯨꯒꯤꯅꯤ, ꯁꯥꯔ꯫ ꯑꯅꯤꯁꯨꯕꯒꯤꯁꯤꯅ, ꯁꯥꯔ, ꯃꯆꯥ ꯑꯍꯨꯝ ꯂꯩꯔꯤꯕꯒꯤꯗꯨꯅꯤ꯫ ꯀꯔꯝꯕ ꯄꯤꯖꯔꯛꯎꯒꯦ, ꯁꯥꯔ? You stupid underwear. You go to toilet. ꯍꯣꯏ, ꯁꯥꯔ꯫ ꯑꯆꯨꯝꯕ ꯌꯥꯝ ꯉꯥꯡꯉꯦꯁꯦ꯫